May ꯉꯁꯤꯗꯤ ꯀꯩꯅꯣꯒꯤ ꯁꯤꯡꯖꯨ ꯆꯥꯒꯦꯅ ꯇꯧꯔꯤ ꯃꯌꯥꯝ ꯕꯣꯔꯥ ꯑꯃ ꯍꯧꯖꯔꯦ ꯑꯗꯨꯒ ꯇꯣꯅꯤꯡꯈꯣꯛ ꯂꯩꯈꯃꯥꯟ ꯀꯔꯤ ꯀꯔꯤꯅꯣ ꯃꯌꯥꯝ ꯂꯣꯏ ꯌꯥꯟꯁꯜꯂꯦ ꯀꯩ ꯍꯥꯏꯒꯦ ꯀꯣꯕꯤ ꯍꯥꯏꯔꯝꯗꯥꯏꯗꯤ ꯍꯦꯛꯇ ꯊꯣꯛꯇꯕ ꯂꯩꯈꯃꯥꯟ ꯑꯗꯨ ꯀꯔꯤꯒ ꯀꯩ ꯍꯥꯏꯒꯦ ꯅꯪ ꯂꯥꯎꯕꯗꯣ ꯏꯀꯥꯏꯊꯕꯤ ꯑꯗꯨ ꯂꯣꯏ ꯌꯥꯟꯁꯜꯂꯦ ꯃꯌꯥꯝ ꯍꯥꯞꯀꯗꯕ ꯄꯣꯠ ꯆꯩꯁꯨ ꯂꯣꯏ ꯍꯥꯞꯄꯣꯏꯔꯦ ꯑꯗꯣ ꯑꯩ ꯃꯣꯇꯣꯔꯒꯤ ꯃꯍꯨꯠꯇꯅꯦ ꯁꯤ ꯆꯅꯥꯁꯤ ꯑꯣꯏꯅ ꯇꯧꯖꯔꯦ ꯃꯣꯇꯣꯔ ꯆꯥꯕꯁꯦ ꯅꯨꯡꯁꯤꯠ ꯌꯥꯝ ꯆꯥꯎꯔꯦꯅ ꯃꯌꯥꯝ ꯑꯗꯨ ꯃꯌꯥꯝ ꯇꯣꯠꯇ꯭ꯔꯤ ꯇꯣꯜꯂꯁꯤ ꯃꯌꯥꯝ ꯑꯗꯨ ꯌꯦꯡꯃꯤꯟꯅꯔꯁꯤ ꯃꯌꯥꯝꯕꯒꯤ ꯆꯦꯅꯦꯜꯗ ꯇꯔꯥꯝꯅ ꯑꯣꯛꯆꯔꯤ ꯃꯌꯥꯝ ꯉꯁꯤ ꯑꯃꯨꯛ ꯚꯤꯗꯤꯑꯣ ꯃꯨꯛꯕꯥꯡ ꯑꯃ ꯄꯨꯗꯨ ꯂꯥꯛꯆꯔꯦ ꯃꯌꯥꯝ ꯁꯤꯡꯖꯨꯒꯤ ꯃꯨꯛꯕꯥꯡ ꯑꯣꯏꯅ ꯇꯧꯔꯦ ꯃꯌꯥꯝ ꯉꯁꯤꯗꯤ ꯕꯣꯔꯥ ꯑꯃ ꯍꯧꯖꯔꯦ ꯏꯀꯥꯏꯊꯕꯤꯅꯦ ꯂꯩꯈꯃꯥꯟꯅꯦ ꯀꯣꯕꯤꯅꯦ ꯇꯣꯅꯤꯡꯈꯣꯛꯅꯦ ꯇꯧꯔ ꯁꯨꯔꯦ ꯑꯗꯣ ꯃꯌꯥꯝ ꯀꯣꯟꯅꯕꯅ ꯀꯣꯕꯤ ꯁꯨꯝ ꯇꯧꯔꯒꯦ ꯑꯗꯨꯗꯤ ꯃꯌꯥꯝ ꯆꯥꯕ ꯍꯧꯔꯁꯤ ꯏꯀꯥꯏꯊꯕꯤꯗꯤ ꯌꯥꯝ ꯍꯥꯎꯇꯦ ꯍꯥꯞꯇꯦ ꯃꯅꯥ ꯑꯃꯅꯤꯇꯅꯤ ꯃꯌꯥꯝ ꯑꯗꯨꯗꯤ ꯃꯌꯥꯝ ꯀꯣꯟꯅꯕ ꯃꯣꯔꯣꯛꯁꯦ ꯃꯌꯥꯝ ꯁꯤ ꯃꯣꯔꯣꯛꯁꯦ ꯃꯌꯥꯝ ꯑꯩꯗꯤ ꯍꯩꯅꯗꯦꯀꯣ ꯁꯨꯝ ꯊꯝꯃꯤꯅꯤ ꯆꯥꯅꯤꯡꯕ ꯃꯤ ꯆꯥꯅꯕꯅꯤ ꯃꯌꯥꯝ ꯑꯗꯨꯗꯤ ꯃꯌꯥꯝ ꯂꯣꯏꯅ ꯁꯤꯡꯖꯨꯁꯦ ꯂꯣꯏ ꯍꯥꯞ ꯂꯣꯏꯔꯦ ꯑꯩ ꯑꯣꯠꯈꯥꯏꯒꯗꯇ ꯉꯥꯏꯔꯦ ꯃꯣꯇꯣꯔꯒꯤ ꯃꯍꯨꯠꯇ ꯑꯩꯅꯅꯦ ꯆꯅꯥ ꯑꯣꯏꯅ ꯍꯥꯞꯄꯦ ꯑꯗꯨ ꯃꯌꯥꯝ ꯇꯣꯠꯂꯁꯤ ꯃꯣꯇꯣꯔ ꯆꯥꯕꯁꯦ ꯅꯨꯡꯁꯤꯠ ꯌꯥꯝ ꯆꯥꯎꯔꯦ ꯃꯌꯥꯝ ꯆꯅꯥꯁꯤꯅ ꯑꯩꯉꯣꯟꯗ ꯈꯔ ꯐꯥꯎꯅꯔꯦ ꯑꯗꯣ ꯍꯥꯎꯕꯗꯤ ꯃꯣꯇꯣꯔꯅ ꯍꯦꯟꯕꯅꯤꯀꯣ ꯍꯥꯎꯕ ꯌꯥꯝꯃꯦ ꯉꯝꯒꯗ꯭ꯔꯥ ꯉꯝꯃꯣꯏꯗ꯭ꯔꯥ ꯈꯪꯗꯦ ꯁꯤꯗ ꯈꯔ ꯍꯥꯞꯆꯟꯒꯦ ꯁꯤꯒ ꯂꯥ ꯑꯃ ꯂꯩꯔꯦ ꯃꯌꯥꯝ ꯑꯁꯤꯒ ꯍꯥꯞꯆꯟꯒꯦ ꯌꯥꯝ ꯆꯥꯎꯁꯨ ꯉꯝꯗꯦꯕ ꯁꯤ ꯆꯥꯔꯒꯅꯦ ꯑꯗꯨꯗꯤ ꯃꯌꯥꯝ ꯆꯥꯕ ꯍꯧꯔꯒꯦꯀꯣ ꯑꯗꯨꯗꯤ ꯑꯩ ꯂꯥꯏꯒꯤ ꯈꯤꯇꯪ ꯃꯌꯥꯝ ꯂꯥꯏꯒꯤ ꯈꯤꯇꯪꯁꯤꯒ ꯊꯝꯖꯔꯒꯦ ꯀꯠꯆꯔꯒꯦ ꯑꯩꯒꯤ ꯍꯧꯅꯕꯤ ꯂꯥꯏ ꯀꯠꯄꯁꯦ ꯃꯌꯥꯝ ꯑꯗꯨꯝ ꯃꯇꯝ ꯄꯨꯝꯕꯗ ꯅꯤꯡꯁꯤꯡꯉꯦ ꯑꯗꯨꯗꯤ ꯃꯌꯥꯝ ꯆꯥꯕ ꯍꯧꯔꯒꯦ ꯃꯌꯥꯝ ꯑꯪꯂꯣ ꯕꯣꯔꯥꯁꯦ ꯂꯣꯏ ꯁꯨꯔꯦ ꯀꯔꯤ ꯄꯇꯥ ꯌꯦꯅꯝ ꯀꯣꯕꯤꯁꯨ ꯌꯥꯝ ꯆꯥꯒꯗ ꯅꯟꯖꯪ ꯍꯥꯎ ꯃꯅꯝ ꯌꯥꯝ ꯅꯨꯡꯁꯤ ꯑꯩꯅ ꯃꯔꯛꯇ ꯐꯗꯤꯒꯣꯝ ꯍꯥꯞꯄꯩ ꯃꯍꯨꯠꯇꯅꯦ ꯑꯩꯈꯣꯏꯒꯤ ꯀꯩ ꯍꯥꯏꯒꯦꯅꯦ ꯄꯣꯠꯁꯦ ꯍꯥꯏꯔꯝꯗꯥꯏꯗ ꯂꯣꯏꯅ ꯀꯥꯎꯊꯣꯛꯏ ꯀꯃꯥꯏꯅ ꯇꯧꯔꯤꯅꯣ ꯈꯪꯗꯦ ꯀꯩꯅꯣꯝꯃ ꯍꯥꯏꯗꯥꯏꯅꯦ ꯃꯌꯥꯡꯕꯁꯦ ꯀꯧꯔꯞꯅ ꯁꯣꯏ ꯍꯥꯞꯆꯜꯂꯨꯕ ꯑꯗꯨꯅ ꯁꯥꯏꯕꯗ ꯈꯔ ꯈꯔ ꯌꯥꯎꯋꯦ ꯃꯅꯝ ꯌꯥꯝ ꯅꯨꯡꯁꯤ ꯍꯥꯎ ꯑꯣꯏꯅꯝꯃꯦ ꯍꯥꯎꯒꯖꯥꯅꯤ ꯑꯆꯥꯕ ꯃꯤꯒꯤꯗꯤ ꯍꯩꯅꯗꯣꯏꯅꯤ ꯀꯛ ꯀꯛ ꯆꯤꯛꯇꯣꯏꯅꯤ ꯃꯃꯥ ꯀꯥꯟꯗꯦꯟꯗꯤ ꯆꯤꯛꯄꯗ
masuk kemana masuk biasa lah kita di rumah pak mau berapa mau lagi kerjaan masuk không chân nữa nè sớm mai chào hú lệ khe cái sớm lâu thôi nè chuột thằng quá không hả bộ sẽ uống nghe mà đây mà trốn thêm mà xin nghe lại hao còn làm sao nữa khẽ lâu quá mẹ bố ra để năm mươi mấy năm rồi khe sẽ năm rồi bố ra rồi có chơi hành dân như nào khó vừa rồi bây giờ mới chơi sao
Yum hawa oynam. Samanya. Hawa. Chana yaw siya ma. Mẹ mày kia hay là bị last tip chắc không mình giảm hawa bộ đạn này lên mà sang mẹ giảm bao lâu mình mà tăng sẽ đợi xin cho cái mẹ mathang video demo na si mẹ ai senen si bo hana degi jeng be sinau sing thagat chari ano be sinau sing satto san biramo akoi sena mana ma support minasi adu di mẹ mathang da unar si mẹ ho degi na di nam degi bai mẹ amu kham jari